ꯅꯍꯥꯛꯅ ꯑꯣꯏꯍꯜꯂꯛꯄꯅꯤ ꯍꯌꯦꯡꯒꯤ ꯅꯨꯃꯤꯠꯁꯦ ꯌꯧꯔꯛꯀꯅꯤ ꯈꯟꯕꯗ ꯏꯁꯥꯁꯦ ꯍꯧꯖꯤꯛꯇꯒꯤ ꯍꯧꯅ ꯂꯩꯐꯝ ꯈꯪꯗ꯭ꯔꯦ ꯍꯌꯦꯡꯒꯤ ꯅꯨꯃꯤꯠꯁꯦ ꯉꯁꯤꯃꯛ ꯍꯦꯛꯇ ꯑꯣꯏꯍꯟꯅꯤꯡꯉꯤ ꯅꯪꯅ ꯑꯩꯒꯤ ꯅꯥꯛꯇ ꯂꯥꯛꯇꯨꯅ ꯅꯪꯕꯨ ꯅꯨꯃꯤꯠ ꯈꯨꯗꯤꯡꯒꯤ ꯎꯖꯕ ꯐꯪꯂꯅꯤ ꯃꯤꯀꯨꯞꯁꯤꯃꯛꯅꯤ ꯑꯩꯅ ꯃꯇꯝ ꯀꯨꯏꯅꯗꯒꯤ ꯉꯥꯏꯖꯔꯛꯄ ꯅꯤꯡꯖꯔꯛꯄ ꯃꯪꯂꯥꯟ ꯑꯗꯨꯃꯛ ꯉꯁꯤꯗꯤ ꯃꯪꯂꯥꯟ ꯑꯗꯨꯃꯛ ꯇꯥꯏꯕꯪꯗ ꯐꯪꯅꯒꯗꯧꯔꯤ ꯃꯥꯂꯦꯝꯒꯤ ꯅꯨꯡꯉꯥꯏꯕ ꯄꯨꯝꯕ ꯅꯐꯝꯗꯁꯨ ꯐꯪꯍꯟꯒꯅꯤ ꯑꯩꯒꯤ ꯁꯪꯁꯥꯔꯗ ꯅꯪꯕꯨꯁꯨ ꯃꯅꯤꯡ ꯇꯝꯅ ꯇꯤꯜꯍꯟꯒꯅꯤ ꯁꯥꯔ ꯃꯤꯠꯁꯦ ꯁꯥꯔꯒꯤ ꯑꯗꯨꯝ ꯉꯁꯤꯒꯤ ꯅꯨꯃꯤꯠꯇ ꯑꯗꯨꯝ ꯑꯣꯏꯔꯗꯕꯅꯤ ꯅꯠꯇ꯭ꯔꯥ ꯑꯗꯨꯕꯨꯗꯤ ꯑꯩꯅ ꯅꯤꯡꯉꯤꯕ ꯑꯃꯇ ꯉꯁꯤꯐꯥꯎꯗ ꯃꯤꯁ ꯑꯣꯏꯕ ꯌꯥꯎꯈ꯭ꯔꯕ ꯑꯗꯨꯕꯨꯗꯤ ꯃꯌꯥꯝꯅ ꯁꯥꯔ ꯕ꯭ꯔꯦꯅꯤ ꯍꯥꯏꯈ꯭ꯔꯗꯤ ꯂꯣꯏꯔꯦ ꯀꯩꯅꯣ ꯑꯗꯣ ꯁꯥꯔ ꯉꯁꯤꯗꯒꯤꯗꯤ ꯄꯨꯟꯁꯤꯒꯤ ꯑꯅꯧꯕ ꯂꯩꯃꯥꯏ ꯑꯃ ꯐꯣꯡꯗꯣꯛꯄ ꯆꯞ ꯃꯥꯟꯅꯗ꯭ꯔꯣ ꯁꯥꯔ ꯉꯁꯤꯗꯤ ꯈꯔꯗꯤ ꯉꯥꯎꯕ ꯌꯥꯏꯗꯅ ꯉꯁꯤꯗꯤ ꯅꯕꯥꯅꯤꯅ ꯑꯄꯥꯝꯕꯗꯣ ꯅꯩꯒꯥꯏꯌꯣ Haima, abini ni.